ꯃꯌꯥꯝ, ꯑꯩꯈꯣꯏ ꯈꯨꯗꯤꯡꯃꯛꯅ ꯑꯩꯈꯣꯏꯒꯤ ꯁꯛꯇꯝꯁꯦ ꯅꯍꯥ ꯑꯣꯏꯅ ꯁꯛꯆꯨ ꯐꯖꯅ ꯂꯩꯅꯤꯡꯉꯤ꯫ ꯃꯗꯨꯒ ꯃꯔꯤ ꯂꯩꯅꯕ ꯑꯥꯔꯇꯤꯀꯜ ꯑꯃꯈꯛ ꯄꯥꯖꯔꯛꯀꯦ, ꯃꯌꯥꯝ ꯄꯨꯝꯅꯃꯛ ꯇꯥꯃꯤꯟꯅꯁꯤꯀꯣ꯫ ꯆꯍꯤ ꯌꯥꯝꯁꯤꯜꯂꯛꯂꯕꯁꯨ ꯑꯩꯈꯣꯏꯅ ꯑꯩꯈꯣꯏꯒꯤ ꯁꯛꯇꯝꯕꯨ ꯐꯖꯅ ꯅꯍꯥ ꯑꯣꯏꯅ ꯂꯩꯍꯟꯕ ꯌꯥꯏ꯫ ꯃꯥꯂꯦꯝꯗ ꯂꯩꯔꯤꯕ ꯃꯤꯄꯨꯝ ꯈꯨꯗꯤꯡꯃꯛꯅ ꯏꯁꯥ ꯏꯁꯥꯒꯤ ꯁꯛꯇꯝꯕꯨ ꯐꯖꯅ ꯃꯁꯥ ꯅꯥꯟꯅ ꯂꯩꯍꯟꯕ ꯄꯥꯝꯕ ꯉꯥꯛꯇꯅꯤ꯫ ꯑꯗꯨꯕꯨ ꯃꯇꯝꯒꯤ ꯃꯇꯨꯡ ꯏꯟꯅ, ꯍꯥꯏꯕꯗꯤ ꯆꯍꯤ ꯌꯥꯝꯁꯤꯜꯂꯛꯄꯒꯤ ꯃꯇꯨꯡ ꯏꯟꯅ ꯑꯩꯈꯣꯏꯒꯤ ꯁꯛꯇꯝꯁꯨ ꯑꯍꯜ ꯑꯣꯏꯁꯤꯜꯂꯛꯏ꯫ ꯃꯁꯤ ꯃꯍꯧꯁꯥꯒꯤ ꯈꯨꯗꯣꯜꯅꯤ꯫ ꯑꯗꯨꯕꯨ ꯆꯍꯤꯒ ꯆꯥꯟꯅꯗꯅ ꯑꯩꯈꯣꯏꯒꯤ ꯁꯛꯇꯝ ꯑꯍꯜ ꯑꯣꯏꯁꯤꯜꯂꯛꯄ ꯍꯥꯏꯕꯁꯤ ꯀꯅꯥꯅꯁꯨ ꯄꯥꯝꯕ ꯅꯠꯇꯦ꯫ ꯍꯥꯏꯔꯤꯕ ꯊꯧꯗꯣꯛꯁꯤꯡ ꯑꯁꯤ ꯊꯣꯛꯇꯕꯗꯤ ꯅꯠꯇꯦ, ꯃꯁꯤ ꯑꯩꯈꯣꯏꯅ ꯑꯩꯈꯣꯏꯒꯤ ꯑꯀꯣꯏꯕꯗ ꯂꯩꯔꯤꯕꯁꯤꯡꯗ ꯀꯔꯤꯒꯨꯝꯕ ꯃꯇꯝꯗ ꯊꯣꯛꯄ ꯊꯦꯡꯅꯗꯨꯅ ꯂꯥꯛꯂꯕꯅꯤ꯫ ꯆꯍꯤ ꯌꯥꯝꯁꯤꯜꯂꯛꯄꯒꯤ ꯃꯇꯨꯡ ꯏꯟꯅ ꯑꯩꯈꯣꯏꯒꯤ ꯁꯛꯇꯝ ꯅꯠꯇ꯭ꯔꯒ ꯁꯛꯐꯝ ꯑꯍꯜ ꯑꯣꯏꯁꯤꯜꯂꯛꯄ ꯍꯥꯏꯕꯁꯦ ꯍꯧꯅꯁꯥꯅꯤ꯫ ꯑꯗꯨꯕꯨ ꯀꯔꯤꯒꯨꯝꯕ ꯃꯇꯝꯗ ꯆꯍꯤꯒ ꯁꯛꯐꯝꯒ ꯆꯥꯟꯅꯗꯅ ꯃꯤꯑꯣꯏꯁꯤꯡꯁꯨ ꯌꯥꯎꯗꯕ ꯅꯠꯇꯦ꯫ ꯈꯨꯗꯝ ꯑꯣꯏꯅ ꯍꯥꯏꯔꯕ, ꯆꯍꯤ 20 ꯂꯣꯝꯒꯤ ꯅꯨꯄꯥ ꯃꯆꯥ ꯅꯠꯇ꯭ꯔꯒ ꯅꯨꯄꯤ ꯃꯆꯥꯅ ꯆꯍꯤ 30ꯒꯤ ꯃꯊꯛꯇ ꯂꯩꯕ ꯃꯤꯑꯣꯏꯁꯤꯡꯒꯤ ꯁꯛꯐꯝ ꯑꯣꯏꯕ, ꯅꯠꯇ꯭ꯔꯒ ꯆꯍꯤ 30ꯒꯤ ꯃꯊꯛꯇ ꯂꯩꯕ ꯃꯤꯑꯣꯏꯁꯤꯡꯒꯤ ꯁꯛꯐꯝꯅ ꯌꯥꯝꯅ ꯅꯍꯥ ꯑꯣꯏꯔꯤꯕ ꯆꯍꯤ 20 ꯂꯣꯝꯒꯤ ꯑꯣꯏꯅ ꯎꯕ ꯃꯤꯑꯣꯏꯁꯤꯡꯁꯨ ꯂꯩꯇꯕ ꯅꯠꯇꯦ꯫ ꯑꯗꯨꯝ ꯃꯤꯄꯨꯝ ꯈꯨꯗꯤꯡꯃꯛꯅ ꯑꯩꯈꯣꯏꯒꯤ ꯁꯛꯇꯝ ꯂꯤꯁꯤꯜꯂꯛꯄ, ꯍꯥꯏꯕꯗꯤ ꯑꯍꯜ ꯑꯣꯏꯁꯤꯜꯂꯛꯄ ꯑꯁꯤ ꯄꯥꯝꯅꯗꯦ꯫ ꯆꯍꯤ ꯌꯥꯝꯂꯕꯁꯨ ꯁꯛꯇꯤ ꯅꯍꯥ ꯑꯣꯏꯅ ꯑꯗꯨꯃꯛ ꯂꯩꯍꯟꯅꯤꯡꯕ ꯉꯥꯛꯇꯅꯤ꯫ ꯃꯁꯤꯒꯤꯗꯃꯛꯇ ꯃꯤꯑꯣꯏ ꯀꯌꯥꯅ, ꯃꯔꯨꯑꯣꯏꯅ ꯅꯨꯄꯤꯁꯤꯡꯅ ꯑꯇꯥꯡ ꯑꯇꯥꯡꯕ ꯃꯈꯜꯒꯤ ꯀꯣꯁꯃꯦꯇꯤꯛꯁꯤꯡ ꯁꯤꯖꯤꯟꯅꯔꯤ꯫ ꯆꯍꯤ ꯌꯥꯝꯁꯤꯜꯂꯛꯄ ꯃꯇꯝꯗ ꯎꯟꯁꯥꯒꯤ ꯄꯥꯡꯒꯜꯁꯨ ꯁꯣꯟꯊꯕꯒ ꯂꯣꯏꯅꯅ ꯈꯨꯏꯖꯤꯟꯕꯒꯤ ꯆꯥꯡ ꯍꯦꯟꯒꯠꯂꯛꯏ꯫ ꯎꯟꯁꯥ ꯈꯨꯏꯖꯤꯜꯂꯛꯂꯤꯕ ꯃꯈꯩ ꯑꯍꯜ ꯃꯥꯟꯕꯁꯨ ꯍꯦꯟꯒꯠꯂꯛꯀꯅꯤ꯫ ꯃꯁꯤꯅ ꯃꯔꯝ ꯑꯣꯏꯔꯒ ꯃꯤꯑꯣꯏ ꯀꯌꯥꯗꯤ ꯎꯟꯁꯥ ꯈꯨꯏꯖꯤꯜꯂꯛꯇꯅꯕ ꯃꯈꯜ ꯃꯈꯥ ꯀꯌꯥꯒꯤ ꯀꯣꯁꯃꯦꯇꯤꯛꯁꯤꯡ ꯁꯤꯖꯤꯟꯅꯕꯒ ꯂꯣꯏꯅꯅ ꯁꯔꯖꯔꯤ ꯐꯥꯎꯕ ꯇꯧꯅꯔꯤ꯫ ꯍꯥꯏꯔꯤꯕ ꯑꯁꯤ ꯃꯤꯗꯜ ꯀ꯭ꯂꯥꯁ ꯐꯦꯃꯤꯂꯤ ꯅꯠꯇ꯭ꯔꯒ BPLꯒꯤ ꯃꯤꯑꯣꯏꯁꯤꯡꯅꯗꯤ ꯄꯥꯛ ꯍꯦꯛꯇ ꯇꯧꯕ ꯉꯝꯕ ꯅꯠꯇꯦ꯫ ꯃꯔꯝꯗꯤ ꯃꯥꯏꯗ ꯇꯩꯅꯔꯤꯕ ꯀ꯭ꯔꯤꯝꯁꯤꯡ ꯑꯁꯤ ꯃꯃꯜ ꯌꯥꯝꯅ ꯇꯥꯡꯕ ꯑꯃꯗꯤ ꯂꯩꯕ ꯉꯝꯅꯗꯦ꯫ ꯆꯍꯤ ꯌꯥꯝꯁꯤꯜꯂꯛꯄꯒꯤ ꯃꯇꯤꯛ ꯑꯩꯈꯣꯏꯒꯤ ꯐꯤꯖꯤꯀꯦꯜ, ꯃꯦꯟꯇꯦꯜ, ꯁꯥꯏꯀꯣꯂꯣꯖꯤꯀꯦꯜ, ꯏꯃꯣꯁꯅꯦꯜ ꯑꯃꯁꯨꯡ ꯁꯣꯁꯤꯌꯦꯜ ꯑꯣꯏꯕꯒꯤ ꯆꯥꯡꯁꯨ ꯍꯟꯊꯔꯛꯏ꯫ ꯑꯃꯔꯣꯝꯗ, ꯆꯍꯤ ꯌꯥꯝꯗ꯭ꯔꯤꯕ ꯃꯤꯑꯣꯏꯅ ꯀꯥ ꯍꯦꯟꯅ ꯑꯍꯜ ꯃꯥꯟꯁꯤꯟꯈꯤꯕ ꯃꯇꯝꯗ ꯃꯤꯑꯣꯏ ꯑꯗꯨꯒꯤ ꯀꯟꯐꯤꯗꯦꯟꯁ ꯃꯥꯡꯅꯕ ꯃꯔꯝ ꯑꯃ ꯑꯣꯏꯔꯛꯄꯒ ꯂꯣꯏꯅꯅ ꯃꯁꯥ ꯃꯇꯣꯝꯇ ꯅꯠꯇꯕ ꯋꯥꯈꯜ ꯈꯜꯂꯛꯅꯕ ꯑꯆꯧꯕ ꯃꯔꯝ ꯑꯃ ꯑꯣꯏꯔꯤ꯫ ꯑꯩꯈꯣꯏꯅ ꯆꯥꯔꯤꯕ ꯆꯤꯟꯖꯥꯛꯁꯤꯡ ꯑꯃꯗꯤ ꯅꯨꯃꯤꯠ ꯈꯨꯗꯤꯡꯒꯤ ꯇꯧꯔꯤꯕ ꯊꯕꯛꯁꯤꯡꯒꯤ ꯃꯈꯥ ꯄꯣꯟꯅꯁꯨ ꯁꯛꯐꯝ ꯑꯍꯜ ꯑꯣꯏꯁꯤꯜꯂꯛꯄ ꯅꯠꯇ꯭ꯔꯒ ꯇꯒꯠ ꯇꯒꯠ ꯇꯦꯛꯅ ꯂꯩꯕꯒꯤ ꯊꯧꯑꯣꯡ ꯆꯥꯎꯅ ꯆꯩꯊꯦꯡ ꯄꯤꯔꯤ꯫ ꯃꯔꯝ ꯑꯗꯨꯅ ꯑꯩꯈꯣꯏꯅ ꯆꯥꯕ ꯊꯛꯄ ꯑꯃꯗꯤ ꯊꯕꯛ ꯇꯧꯕ ꯃꯇꯝꯗ ꯑꯈꯪ ꯑꯍꯩꯁꯤꯡꯒ ꯇꯥꯟꯅꯔꯕ ꯃꯇꯨꯡ ꯆꯦꯛꯁꯤꯟꯅ ꯔꯨꯇꯤꯟ ꯃꯦꯟꯇꯦꯟ ꯇꯧꯅꯕ ꯍꯣꯠꯅꯒꯗꯕꯅꯤ꯫ ꯆꯍꯤ ꯌꯥꯝꯂꯕꯁꯨ ꯁꯛꯐꯝ ꯅꯍꯥ ꯑꯣꯏꯅ ꯂꯩꯔꯕꯗꯤ ꯋꯥꯈꯜꯗ ꯅꯨꯡꯉꯥꯏꯕ ꯐꯥꯎꯕꯒ ꯂꯣꯏꯅꯅ ꯏꯁꯥꯗ ꯆꯥꯎꯊꯣꯛꯆꯕꯁꯨ ꯐꯥꯎꯅꯔꯤꯕꯅꯤ꯫ ꯑꯩꯈꯣꯏꯒꯤ ꯂꯥꯏꯐ ꯁ꯭ꯇꯥꯏꯜ ꯈꯛꯇ ꯅꯠꯇꯅ ꯖꯦꯅꯦꯇꯤꯛ ꯐꯦꯛꯇꯔꯅꯁꯨ ꯁꯛꯐꯝꯗ ꯑꯍꯣꯡꯕ ꯄꯨꯍꯜꯂꯛꯄꯗ ꯑꯆꯧꯕ ꯊꯧꯗꯥꯡ ꯂꯧꯔꯤ꯫ ꯑꯃꯔꯣꯝꯗ ꯃꯤꯄꯨꯝ ꯈꯨꯗꯤꯡꯃꯛꯅ ꯌꯨꯝꯗ ꯂꯩꯅ ꯂꯩꯅ ꯁꯛꯐꯝ ꯇꯦꯛꯇ ꯀꯥꯏꯅ ꯂꯩꯍꯟꯅꯕꯒꯤꯗꯃꯛ ꯇꯧꯕ ꯌꯥꯕ ꯊꯕꯛ ꯈꯔꯒꯤ ꯃꯇꯥꯡꯗ ꯑꯩꯈꯣꯏ ꯄꯨꯟꯅ ꯈꯪꯃꯤꯟꯅꯁꯤ꯫ ꯑꯍꯥꯟꯕꯗ, ꯑꯩꯈꯣꯏꯅ ꯆꯥꯔꯤꯕ ꯆꯤꯟꯖꯥꯛꯁꯤꯡ ꯑꯗꯨꯗ ꯀꯔꯤ ꯀꯔꯝꯕ ꯃꯈꯜꯒꯤ ꯃꯆꯜꯁꯤꯡ ꯌꯥꯎꯕꯒꯦ ꯑꯃꯗꯤ ꯍꯥꯏꯔꯤꯕ ꯃꯆꯜꯁꯤꯡ ꯑꯗꯨ ꯍꯛꯆꯥꯡꯒꯤ ꯀꯔꯝ ꯀꯔꯝꯕ ꯃꯊꯧꯗ ꯃꯇꯦꯡ ꯄꯥꯡꯁꯤꯟꯕꯒꯦ ꯍꯥꯏꯕꯗꯨ ꯈꯪꯗꯣꯛꯅꯕ ꯍꯣꯠꯅꯒꯗꯕꯅꯤ꯫ ꯄ꯭ꯔꯣꯇꯤꯟ, ꯚꯤꯇꯥꯃꯤꯟ, ꯐꯦꯠ, ꯀꯥꯔꯕꯣꯍꯥꯏꯗ꯭ꯔꯦꯠ ꯑꯃꯗꯤ ꯐꯥꯏꯕꯔꯒꯤ ꯆꯥꯡ ꯋꯥꯡꯅ ꯌꯥꯎꯕ ꯆꯤꯟꯖꯥꯛꯁꯤꯡ ꯆꯥꯕꯅ ꯑꯩꯈꯣꯏ ꯍꯛꯆꯥꯡꯕꯨ ꯃꯁꯥ ꯃꯎ ꯐꯅ ꯂꯩꯍꯟꯕꯒ ꯂꯣꯏꯅꯅ ꯃꯁꯤꯅ ꯀꯥ ꯍꯦꯟꯅ ꯑꯍꯜ ꯑꯣꯏꯁꯤꯜꯂꯛꯀꯗꯕꯗꯒꯤ ꯊꯤꯡꯕ ꯉꯝꯃꯤ꯫ ꯄ꯭ꯔꯣꯇꯤꯟ, ꯚꯤꯇꯥꯃꯤꯟꯅꯆꯤꯡꯕ ꯌꯥꯎꯏ ꯍꯥꯏꯗꯨꯅꯁꯨ ꯌꯥꯔꯤꯃꯈꯩ ꯀꯨꯏꯅ ꯂꯤꯗꯨꯅ ꯊꯝꯕ ꯄꯣꯠ ꯆꯥꯔꯣꯏꯗꯕꯅꯤ꯫ ꯃꯔꯨꯑꯣꯏꯅ ꯇꯒꯠ ꯇꯒꯠ ꯇꯦꯛꯄ ꯃꯅꯥ ꯃꯁꯤꯡ ꯌꯥꯝꯅ ꯆꯥꯅꯕ ꯍꯣꯠꯅꯒꯗꯕꯅꯤ꯫ ꯑꯅꯤꯁꯨꯕꯗ, ꯑꯩꯈꯣꯏ ꯃꯤꯑꯣꯏꯕꯅ ꯅꯥꯗ ꯌꯦꯛꯇꯅꯕ ꯑꯃꯗꯤ ꯍꯛꯆꯥꯡ ꯐꯅ ꯂꯩꯍꯟꯅꯕ ꯍꯣꯠꯅꯕꯗ ꯈ꯭ꯋꯥꯏꯗꯒꯤ ꯍꯦꯟꯅ ꯇꯧꯅꯔꯤꯕ ꯁꯥꯖꯦꯜꯁꯤꯡ ꯃꯅꯨꯡ ꯆꯟꯅ ꯌꯣꯒꯁꯨ ꯑꯃꯅꯤ꯫ ꯑꯌꯨꯛ ꯉꯟꯅ ꯍꯧꯒꯠꯂꯒ ꯌꯣꯒ ꯆꯥꯡ ꯅꯥꯏꯅ ꯇꯧꯕꯅ ꯑꯩꯈꯣꯏ ꯍꯛꯆꯥꯡꯕꯨ ꯐꯤꯠ ꯑꯣꯏꯅ ꯑꯃꯗꯤ ꯃꯄꯥꯡ ꯀꯟꯅ ꯂꯩꯍꯟꯕ ꯉꯝꯃꯤ꯫ ꯑꯌꯨꯛꯇ ꯑꯃꯨꯛꯇ ꯑꯣꯏꯔꯕꯁꯨ ꯇꯧꯒꯗꯕ ꯌꯣꯒꯒꯤ ꯃꯑꯣꯡꯁꯤꯡ ꯑꯗꯨꯗꯤ ꯋꯥꯔꯤꯌꯔ ꯄꯣꯖ, ꯇ꯭ꯔꯤ ꯄꯣꯖ, ꯗꯥꯎꯟꯋꯥꯔꯗ ꯌꯣꯒ ꯑꯁꯤꯅꯆꯤꯡꯕꯁꯤꯡ ꯑꯁꯤꯅꯤ꯫ ꯑꯍꯨꯝꯁꯨꯕꯗ, ꯇꯨꯝꯕ ꯃꯇꯝꯗꯁꯨ ꯑꯩꯈꯣꯏꯅ ꯌꯥꯝꯅ ꯆꯦꯛꯁꯤꯟꯒꯗꯕꯅꯤ꯫ ꯇꯨꯝꯕ ꯃꯄꯨꯡ ꯐꯥꯗꯕ ꯍꯥꯏꯕꯁꯤ ꯑꯩꯈꯣꯏ ꯍꯛꯆꯥꯡꯗ ꯈ꯭ꯋꯥꯏꯗꯒꯤ ꯍꯦꯟꯅ ꯁꯣꯛꯂꯤꯕꯁꯤꯡꯒꯤ ꯃꯅꯨꯡꯗ ꯑꯃꯅꯤ꯫ ꯊꯕꯛ ꯋꯥꯅ ꯁꯨꯔꯨꯔꯒ ꯇꯨꯝꯕ ꯃꯄꯨꯡ ꯐꯥꯗꯕ ꯃꯇꯝꯗ ꯆꯍꯤꯒ ꯃꯥꯟꯅꯗꯅ ꯑꯩꯈꯣꯏ ꯁꯛꯐꯝ ꯑꯍꯜ ꯑꯣꯏꯁꯤꯜꯂꯛꯄꯒꯤ ꯊꯧꯗꯣꯛꯁꯤꯡ ꯊꯣꯛꯏ꯫ ꯃꯔꯝ ꯑꯗꯨꯅ ꯇꯨꯝꯕꯒꯤ ꯃꯇꯝ ꯌꯥꯝꯅ ꯆꯥꯡ ꯅꯥꯏꯅꯕ ꯍꯣꯠꯅꯒꯗꯕꯅꯤ꯫ ꯇꯨꯝꯕ ꯃꯇꯝꯗ ꯑꯩꯈꯣꯏꯅ ꯃꯣꯕꯥꯏꯜ ꯅꯠꯇ꯭ꯔꯒ ꯑꯇꯣꯞꯄ ꯇꯦꯛꯅꯣꯂꯣꯖꯤꯒꯤ ꯄꯣꯠꯂꯝꯁꯤꯡ ꯁꯤꯖꯤꯟꯅꯕꯒꯤ ꯍꯩꯅꯕꯤ ꯊꯥꯗꯣꯛꯀꯗꯕꯅꯤ꯫ ꯃꯊꯛꯇ ꯄꯟꯈꯤꯕ ꯄꯥꯝꯕꯩ ꯑꯍꯨꯝ ꯑꯁꯤ ꯑꯩꯈꯣꯏꯅ ꯆꯥꯡ ꯅꯥꯏꯅ ꯄꯥꯡꯊꯣꯛꯄ ꯃꯇꯝꯗ ꯆꯍꯤꯒ ꯃꯥꯟꯅꯗꯅ ꯀꯥ ꯍꯦꯟꯅ ꯑꯍꯜ ꯑꯣꯏꯁꯤꯜꯂꯛꯄꯒꯤ ꯊꯧꯗꯣꯛꯁꯤꯡ ꯊꯤꯡꯕ ꯉꯝꯒꯅꯤ꯫ ꯍꯥꯏꯔꯤꯕꯁꯤꯡ ꯑꯁꯤ ꯃꯤꯗꯜ ꯀ꯭ꯂꯥꯁ ꯐꯦꯃꯤꯂꯤ ꯑꯃꯗꯤ BPL ꯐꯦꯃꯤꯂꯤꯁꯤꯡꯅꯁꯨ ꯇꯧꯕ ꯌꯥꯏ꯫ ꯃꯔꯤꯁꯨꯕꯗ, ꯑꯩꯈꯣꯏꯅ ꯌꯥꯔꯤꯃꯈꯩ ꯑꯋꯥꯕ ꯅꯨꯡꯉꯥꯏꯇꯕ ꯋꯥꯈꯜ ꯀꯥ ꯍꯦꯟꯅ ꯈꯟꯖꯤꯟꯗꯨꯅ ꯂꯩꯕꯒꯤ ꯍꯩꯅꯕꯤ ꯑꯁꯤꯁꯨ ꯊꯥꯗꯣꯛꯅꯕ ꯍꯣꯠꯅꯒꯗꯕꯅꯤ꯫ ꯃꯔꯝꯗꯤ ꯃꯁꯤꯅ ꯑꯩꯈꯣꯏꯒꯤ ꯁꯛꯐꯝꯗ ꯆꯥꯎꯅ ꯑꯀꯥꯏꯕ ꯂꯥꯛꯍꯜꯂꯤ꯫ ꯃꯇꯝ ꯄꯨꯝꯕꯗ ꯋꯥꯈꯜ ꯅꯨꯡꯉꯥꯏꯔꯒ ꯂꯩꯕ ꯍꯥꯏꯕꯁꯤ ꯃꯤꯑꯣꯏꯕ ꯑꯃ ꯑꯣꯏꯅ ꯉꯝꯕ ꯅꯠꯇꯦ꯫ ꯑꯗꯨꯕꯨ ꯀꯔꯤꯒꯨꯝꯕ ꯅꯨꯡꯉꯥꯏꯇꯕ ꯊꯧꯗꯣꯛ ꯑꯃ ꯊꯣꯛꯄ ꯃꯇꯝꯗ ꯃꯗꯨꯒꯤ ꯃꯇꯥꯡꯗ ꯋꯥꯈꯜ ꯀꯥ ꯍꯦꯟꯅ ꯑꯗꯨꯃꯛ ꯈꯟꯖꯤꯟꯕ ꯂꯩꯕꯗꯤ ꯂꯥꯟꯒꯅꯤ꯫ ꯗꯤꯄ꯭ꯔꯦꯁꯟ ꯑꯩꯈꯣꯏ ꯍꯛꯆꯥꯡꯗ ꯃꯈꯜ ꯃꯈꯥ ꯀꯌꯥꯒꯤ ꯂꯥꯏꯅꯥ ꯊꯣꯛꯍꯜꯂꯤ ꯍꯥꯏꯕꯁꯤꯁꯨ ꯃꯌꯥꯝꯅ ꯈꯪꯕꯤꯔꯝꯂꯒꯅꯤ꯫ ꯑꯗꯨꯅ ꯋꯥꯈꯜ ꯀꯥ ꯍꯦꯟꯅ ꯈꯟꯖꯤꯟꯒꯟꯕ ꯃꯤꯑꯣꯏ ꯑꯌꯥꯝꯕ ꯗꯤꯄ꯭ꯔꯦꯁꯟ ꯅꯥꯔꯛꯄꯒꯤ ꯆꯥꯡ ꯋꯥꯡꯉꯤ ꯍꯥꯏꯅ ꯊꯤꯖꯤꯜꯂꯣꯏꯁꯤꯡꯅ ꯈꯨꯗꯝ ꯀꯣꯟꯅ ꯈꯪꯍꯟꯈ꯭ꯔꯕꯅꯤ꯫ ꯃꯁꯤꯅ ꯑꯩꯈꯣꯏꯒꯤ ꯑꯩꯈꯣꯏꯒꯤ ꯁꯛꯐꯝꯕꯨ ꯊꯨꯅ ꯑꯍꯜ ꯑꯣꯏꯁꯤꯜꯂꯛꯄꯗ ꯃꯇꯦꯡ ꯄꯥꯡꯁꯤꯜꯂꯤ꯫ ꯃꯁꯤꯒ ꯂꯣꯏꯅꯅ ꯉꯁꯤꯒꯤꯗꯤ ꯃꯇꯥꯡ ꯑꯁꯤ ꯂꯣꯏꯁꯤꯟꯖꯒꯦ꯫ ꯃꯌꯥꯝꯅ ꯆꯦꯅꯦꯜꯁꯤ ꯅꯨꯡꯁꯤꯕꯤꯗꯨꯅ ꯂꯥꯏꯛ, ꯁꯤꯌꯔ ꯑꯃꯗꯤ ꯁꯕꯁꯀ꯭ꯔꯥꯏꯕ ꯇꯧꯁꯤꯟꯕꯤꯌꯨ꯫ Thank you all.